ꯄ꯭ꯔꯁꯤꯗꯦꯟꯠ ꯗ꯭ꯔꯧꯄꯗꯤ ꯃꯨꯔꯃꯨꯅ ꯔꯥꯖ꯭ꯌ ꯁꯚꯥꯒꯤ ꯃꯤꯍꯨꯠ ꯃꯔꯤ ꯅꯣꯃꯤꯅꯦꯠ ꯇꯧꯈ꯭ꯔꯦ꯫ ꯃꯗꯨꯒꯤ ꯃꯅꯨꯡꯗ ꯐꯣꯔꯃꯔ ꯐꯣꯔꯦꯟ ꯁꯦꯀ꯭ꯔꯦꯇꯔꯤ ꯑꯣꯏꯔꯝꯕ ꯍꯔꯁ ꯕꯔꯙꯟ ꯁ꯭ꯔꯤꯡꯂꯥ ꯑꯃꯗꯤ ꯎꯖꯋꯥꯜ ꯗꯦꯕꯔꯥꯝ ꯅꯤꯀꯝ ꯌꯥꯎꯔꯤ꯫ ꯄ꯭ꯔꯁꯤꯗꯦꯟꯠꯀꯤ ꯃꯇꯨꯡ ꯏꯟꯅ ꯀꯟꯁꯇꯤꯇ꯭ꯌꯨꯁꯟꯒꯤ ꯑꯥꯔꯇꯤꯀꯜ 80 ꯀ꯭ꯂꯣꯖ 1ꯒꯤ ꯀ꯭ꯂꯣꯖ 3ꯅ ꯄꯤꯔꯤꯕ ꯄꯥꯋꯔꯒꯤ ꯃꯈꯥꯗ ꯔꯥꯖ꯭ꯌ ꯁꯚꯥꯗ ꯃꯤꯑꯣꯏ ꯃꯔꯤ ꯅꯣꯃꯤꯅꯦꯠ ꯇꯧꯈꯤꯕꯅꯤ꯫ ꯍꯥꯏꯔꯤꯕ ꯅꯣꯃꯤꯅꯦꯁꯟꯁꯤꯡ ꯑꯁꯤ ꯃꯃꯥꯡꯗ ꯅꯣꯃꯤꯅꯦꯠ ꯇꯧꯈꯤꯕ ꯃꯦꯝꯕꯔꯁꯤꯡꯅ ꯔꯤꯇꯥꯌꯔ ꯇꯧꯅꯕ ꯃꯇꯝ ꯑꯣꯏꯔꯛꯄꯅ ꯑꯍꯥꯡꯕ ꯐꯝꯁꯤꯡꯒꯤ ꯃꯇꯨꯡ ꯏꯟꯅ ꯂꯥꯛꯄꯅꯤ꯫ ꯂꯣꯏꯅꯅ ꯅꯣꯃꯤꯅꯦꯠ ꯇꯧꯈ꯭ꯔꯕ ꯃꯤꯑꯣꯏ ꯃꯔꯤ ꯑꯗꯨꯗꯤ ꯍꯥꯟꯅꯒꯤ ꯐꯣꯔꯦꯟ ꯁꯦꯀ꯭ꯔꯦꯇꯔꯤ ꯑꯣꯏꯔꯝꯕ ꯍꯔꯁ ꯕꯔꯙꯟ ꯁ꯭ꯔꯤꯡꯂꯥ, ꯃꯍꯥꯛ ꯑꯁꯤ USA, Bangladesh ꯑꯃꯁꯨꯡ ꯊꯥꯏꯂꯦꯟꯒꯤ ꯑꯦꯝꯕꯦꯁꯦꯗꯔ ꯑꯣꯏꯔꯝꯕꯗ ꯅꯠꯇꯅ ꯏꯟꯗꯤꯌꯥꯒꯤ G20 presidency chief ꯀꯣꯑꯣꯔꯗꯤꯅꯦꯇꯔꯁꯨ ꯑꯣꯏꯈꯤ꯫ ꯍꯥꯏ ꯄ꯭ꯔꯣꯐꯥꯏꯜ ꯀ꯭ꯔꯤꯃꯤꯅꯦꯜ ꯀꯦꯁꯁꯤꯡ ꯌꯦꯡꯁꯤꯟꯕꯗ ꯈꯪꯅꯔꯤꯕ ꯃꯃꯤꯡ ꯂꯩꯔꯕ ꯄꯕ꯭ꯂꯤꯛ ꯄ꯭ꯔꯣꯁꯤꯀ꯭ꯌꯨꯇꯔ ꯑꯃ ꯑꯣꯏꯔꯤꯕ ꯎꯖꯋꯥꯜ ꯗꯦꯕꯔꯥꯝ ꯅꯤꯀꯝ, ꯃꯨꯝꯕꯥꯏ ꯇꯦꯔꯣꯔꯤꯁ ꯑꯦꯇꯦꯛꯁꯤꯡꯗ ꯃꯍꯥꯛ ꯁ꯭ꯄꯦꯁꯤꯑꯦꯜ ꯄꯕ꯭ꯂꯤꯛ ꯄ꯭ꯔꯣꯁꯤꯀ꯭ꯌꯨꯇꯔ ꯑꯣꯏꯈꯤꯕ ꯃꯤꯑꯣꯏꯅꯤ ꯑꯃꯗꯤ ꯃꯍꯥꯛ ꯑꯁꯤ ꯚꯥꯔꯇꯤꯌ ꯖꯅꯇꯥ ꯄꯥꯔꯇꯤꯒꯤ ꯂꯨꯆꯤꯡꯕ ꯑꯃꯁꯨ ꯑꯣꯏꯔꯤ ꯍꯥꯏꯅ ꯄꯟꯈꯤ꯫ ꯃꯤꯅꯥꯛꯁꯤ ꯖꯦꯟ, ꯃꯍꯥꯛꯅ ꯏꯟꯗꯤꯌꯥꯒꯤ ꯁꯤꯚꯤꯂꯥꯏꯖꯦꯁꯟ ꯑꯃꯗꯤ ꯔꯤꯂꯤꯖꯤꯌꯁ ꯍꯦꯔꯤꯇꯦꯖꯇ ꯇꯣꯉꯥꯟ ꯇꯣꯉꯥꯟꯕ ꯂꯦꯟꯗꯃꯥꯔꯛꯁꯤꯡ ꯄꯕ꯭ꯂꯤꯁ ꯇꯧꯕꯗ ꯆꯥꯎꯅ ꯊꯧꯗꯥꯡ ꯂꯧꯔꯤ꯫ ꯂꯣꯏꯅꯅ ꯁꯗꯥꯅꯟꯗꯟ ꯃꯥꯁꯇꯔ, ꯃꯤꯑꯣꯏ ꯑꯁꯤ ꯁꯦꯅꯤꯌꯔ ꯁꯣꯁꯤꯑꯦꯜ ꯋꯥꯔꯀꯔ ꯑꯃꯗꯤ ꯀꯦꯔꯂꯥꯒꯤ ꯑꯦꯖꯨꯀꯦꯁꯅꯤꯁ ꯑꯃꯅꯤ꯫